ꯅꯨꯃꯤꯠ ꯈꯔꯅꯤꯒꯤ ꯃꯃꯥꯡꯗ ꯆꯨꯈꯤꯕ ꯑꯀꯟꯕ ꯅꯣꯡꯅ ꯃꯔꯝ ꯑꯣꯏꯔꯒ ꯍꯥꯏꯋꯦ ꯑꯃꯗꯤ ꯏꯟꯇꯔ ꯚꯤꯂꯦꯖ ꯔꯣꯗꯁꯤꯡꯒꯤ ꯐꯤꯕꯝ ꯐꯠꯆꯤꯜꯂꯛꯇꯕꯗꯒꯤ ꯂꯩꯉꯥꯛꯅ ꯁꯦꯝꯕꯤꯕ ꯉꯥꯏꯕꯗ ꯂꯝꯕꯤꯒꯤ ꯈꯨꯗꯣꯡꯊꯤꯕ ꯊꯧꯗꯣꯛ ꯀꯌꯥ ꯊꯣꯛꯄ ꯌꯥꯕꯒꯤ ꯐꯤꯕꯝ ꯂꯥꯛꯄꯗꯒꯤ ꯃꯀꯥꯝ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠꯀꯤ ꯁ꯭ꯇꯥꯐꯁꯤꯡꯅ ꯁꯦꯝꯖꯤꯟꯈ꯭ꯔꯦ꯫ ꯂꯣꯡꯃꯥꯏ ꯕꯖꯥꯔ ꯇ꯭ꯔꯥꯐꯤꯛ ꯄꯣꯏꯟꯠꯇꯒꯤ ꯂꯣꯡꯃꯥꯏ ꯀꯃꯟ ꯒ꯭ꯔꯥꯎꯟ ꯌꯥꯎꯅ ꯂꯣꯡꯃꯥꯏ ꯄꯥꯔꯠ 1, ꯄꯥꯔꯠ 2 ꯑꯃꯗꯤ NHIDCL, PMU ꯅꯣꯅꯦ ꯍꯦꯗ ꯑꯣꯐꯤꯁ ꯑꯃꯗꯤ ꯅꯣꯅꯦ ꯗꯤꯁꯇ꯭ꯔꯤꯛ ꯄꯨꯂꯤꯁ ꯔꯤꯖꯔꯚ ꯂꯥꯏꯟꯅꯆꯤꯡꯕ ꯆꯤꯡ ꯂꯩꯕ ꯈ꯭ꯋꯥꯏꯗꯒꯤ ꯃꯔꯨ ꯑꯣꯏꯕ ꯂꯝꯕꯤꯁꯤꯡ ꯃꯄꯨ ꯄꯥꯟꯗꯕ ꯂꯝꯕꯤ ꯑꯃꯒꯨꯝꯅ ꯌꯦꯡꯁꯤꯟꯕꯤꯅꯕ ꯂꯩꯇꯕꯗꯒꯤ ꯃꯀꯥꯝ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠꯀꯤ ꯁ꯭ꯇꯥꯐꯁꯤꯡꯅ ꯈꯨꯗꯣꯡꯊꯤꯅꯤꯡꯉꯥꯏ ꯑꯣꯏꯕ ꯄꯣꯠꯍꯣꯜꯁꯤꯡ ꯁꯤꯃꯦꯟꯠꯅ ꯃꯦꯟꯗꯨꯅ ꯁꯦꯝꯖꯤꯟꯈ꯭ꯔꯦ꯫ ꯉꯁꯤꯒꯤ ꯆꯠꯊꯈꯤꯕ ꯁꯣꯁꯤꯌꯦꯜ ꯁꯔꯚꯤꯁ ꯑꯗꯨ ꯃꯀꯥꯝ ꯍꯣꯁꯄꯤꯇꯥꯜꯒꯤ ꯆꯤꯐ ꯁꯨꯄꯔꯚꯥꯏꯖꯔꯒꯤ ꯂꯨꯆꯤꯡ ꯃꯈꯥꯗ ꯆꯠꯊꯈꯤꯕꯅꯤ꯫ ꯍꯣꯁꯄꯤꯇꯥꯜꯒꯤ ꯃꯦꯅꯦꯖꯤꯡ ꯕꯣꯔꯗ, ꯄꯦꯁꯦꯟꯠ ꯄꯥꯔꯇꯤ ꯑꯃꯗꯤ ꯃꯤꯌꯥꯝꯒꯤ ꯃꯥꯏꯀꯩꯗꯒꯤ ꯂꯩꯉꯥꯛꯀꯤ ꯃꯔꯤ ꯂꯩꯅꯕ ꯗꯤꯄꯥꯔꯠꯃꯦꯟꯠ ꯑꯃꯗꯤ ꯂꯣꯀꯦꯜ MLAꯗ ꯅꯣꯅꯦ ꯗꯤꯁꯇ꯭ꯔꯤꯛ ꯍꯦꯗꯀ꯭ꯋꯥꯔꯇꯔ ꯃꯅꯨꯡꯒꯤ ꯃꯔꯨꯑꯣꯏꯕ ꯂꯝꯕꯤꯁꯤꯡ ꯑꯊꯨꯕ ꯃꯇꯝꯗ ꯃꯤꯠꯌꯦꯡ ꯆꯪꯕꯤꯗꯨꯅ ꯁꯦꯝꯕꯤꯅꯕ ꯑꯄꯤꯜ ꯇꯧꯔꯛꯂꯤ꯫